ꯑꯩꯍꯥꯛꯀꯤ ꯃꯦꯁꯦꯖ ꯑꯁꯤꯕꯨ ꯇꯥꯕꯤꯔꯤꯕ ꯑꯣꯖꯥꯁꯤꯡ ꯑꯃꯁꯨꯡ ꯏꯆꯤꯜ ꯏꯅꯥꯎꯁꯤꯡ ꯈꯨꯗꯤꯡꯃꯛꯄꯨ ꯑꯩꯍꯥꯛꯅ ꯄ꯭ꯔꯚꯨ ꯖꯤꯁꯨ ꯈ꯭ꯔꯤꯁꯇꯒꯤ ꯃꯤꯡꯗ ꯈꯨꯔꯨꯝꯖꯔꯤ ꯑꯃꯁꯨꯡ ꯍꯔꯥꯎꯕ ꯐꯣꯡꯗꯣꯛꯆꯔꯤ ꯑꯗꯨꯒ ꯃꯇꯝ ꯑꯁꯤꯒꯤ ꯂꯩꯅꯥ ꯂꯥꯏꯆꯠ ꯑꯅꯥ ꯑꯌꯦꯛ ꯑꯃꯁꯨꯡ ꯑꯁꯤ ꯑꯅꯥꯅ ꯊꯜꯂꯕ ꯃꯇꯝ ꯑꯁꯤꯗ ꯑꯩꯈꯣꯏꯕꯨ ꯏꯪꯊꯅ ꯊꯝꯕꯤꯔꯤꯕ ꯏꯁꯣꯔꯕꯨ ꯑꯩꯈꯣꯏ ꯉꯝꯈꯩ ꯂꯩꯇꯅ ꯊꯥꯒꯠꯁꯤ ꯑꯃꯁꯨꯡ ꯍꯔꯥꯎꯕ ꯐꯣꯡꯗꯣꯛꯁꯤ ꯉꯁꯤꯗꯤ ꯌꯥꯝꯅ ꯑꯇꯦꯟꯕ ꯃꯑꯣꯡꯗ ꯁꯣꯔꯠ ꯁꯥꯔꯃꯣꯟ ꯑꯣꯏꯅ ꯏꯁꯣꯔꯒꯤ ꯋꯥꯍꯩ ꯑꯁꯤ ꯇꯥꯃꯤꯟꯅꯁꯤ ꯖꯣꯍꯥꯟ ꯄꯟꯗꯨꯞ 5 ꯄꯗ 15ꯗꯒꯤ ꯏꯁꯣꯔꯒꯤ ꯋꯥꯍꯩ ꯄꯥꯊꯣꯛꯆꯒꯦ ꯑꯩꯅ ꯅꯈꯣꯏꯗ ꯊꯥꯡꯒꯩ ꯁꯦꯡꯅ ꯍꯥꯏꯔꯤꯕꯅꯤ ꯑꯁꯤꯕꯁꯤꯡꯅ ꯏꯁꯣꯔꯒꯤ ꯃꯆꯥꯅꯤꯄꯥꯗꯨꯒꯤ ꯈꯣꯟꯖꯦꯜ ꯇꯥꯒꯗꯕ ꯄꯨꯡꯐꯝ ꯑꯗꯨ ꯂꯥꯛꯁꯨ ꯂꯥꯛꯂꯤ ꯍꯧꯖꯤꯛꯁꯨ ꯑꯣꯏꯔꯤ ꯑꯃꯁꯨꯡ ꯈꯣꯟꯖꯦꯜ ꯑꯗꯨ ꯇꯥꯔꯕꯁꯤꯡꯅ ꯍꯤꯡꯒꯅꯤ ꯇꯥꯃꯤꯟꯅꯈ꯭ꯔꯕ ꯁꯥꯁꯇ꯭ꯔꯒꯤ ꯋꯥꯍꯩ ꯑꯁꯤ ꯏꯁꯣꯔꯅ ꯕꯣꯔ ꯄꯤꯅꯕꯤꯕ ꯑꯣꯏꯁꯅꯨ ꯑꯥꯃꯦꯟ ꯉꯁꯤꯒꯤ ꯑꯩꯍꯥꯛꯀꯤ ꯁꯣꯔꯠ ꯁꯥꯔꯃꯣꯟ ꯑꯁꯤꯒꯤ ꯊꯤꯝ ꯍꯤꯔꯝ ꯑꯗꯨꯗꯤ ꯑꯩꯈꯣꯏꯅ ꯏꯁꯣꯔꯒꯤ ꯈꯣꯟꯖꯦꯜ ꯑꯁꯤ ꯀꯔꯝꯅ ꯇꯥꯒꯅꯤ ꯄ꯭ꯔꯥꯔꯊꯅꯥ ꯇꯧꯖꯒꯦ ꯁꯔꯒꯗ ꯂꯩꯕ ꯅꯨꯡꯁꯤ ꯊꯧꯖꯥꯜꯅ ꯊꯜꯂꯕ ꯏꯄꯥ ꯉꯁꯤꯒꯤ ꯅꯨꯃꯤꯠ ꯑꯁꯤꯗꯁꯨ ꯅꯆꯥꯅ ꯏꯕꯨꯡꯉꯣ ꯅꯍꯥꯛꯀꯤ ꯋꯥꯍꯩ ꯍꯥꯏꯗꯣꯛꯆꯅꯕꯒꯤꯗꯃꯛꯇ ꯊꯧꯔꯥꯡ ꯇꯧꯕ ꯂꯣꯏꯖꯔꯦ ꯏꯕꯨꯡꯉꯣ ꯅꯍꯥꯛꯀꯤ ꯊꯋꯥꯏ ꯑꯁꯦꯡꯕꯅ ꯅꯅꯥꯏꯕꯨ ꯁꯣꯛꯄꯤꯌꯨ ꯑꯩꯍꯥꯛꯀꯤ ꯆꯤꯟ ꯂꯩꯇꯣꯟ ꯄꯨꯛꯅꯤꯡ ꯋꯥꯈꯜ ꯑꯩꯍꯥꯛꯀꯤ ꯈꯣꯟꯖꯦꯜ ꯅꯍꯥꯛꯅ ꯁꯤꯖꯤꯟꯅꯕꯤꯌꯨ ꯇꯥꯔꯤꯕ ꯈꯨꯗꯤꯡꯃꯛꯇ ꯏꯕꯨꯡꯉꯣ ꯅꯍꯥꯛꯅ ꯕꯣꯔ ꯄꯤꯅꯕꯤꯌꯨ ꯊꯋꯥꯏ ꯑꯁꯦꯡꯕꯒꯤ ꯄꯥꯡꯒꯜ ꯐꯪꯍꯟꯕꯤꯌꯨ ꯑꯗꯨꯒ ꯏꯕꯨꯡꯉꯣ ꯅꯍꯥꯛꯀꯤ ꯈꯣꯟꯖꯦꯜ ꯑꯁꯦ ꯃꯈꯣꯏꯅ ꯁꯦꯡꯅ ꯇꯥꯕ ꯉꯝꯅꯅꯕ ꯑꯗꯨꯒ ꯅꯍꯥꯛꯀꯤ ꯌꯥꯊꯪ ꯏꯟꯅ ꯆꯠꯄ ꯉꯝꯅꯅꯕ ꯏꯕꯨꯡꯉꯣ ꯅꯍꯥꯛꯅ ꯕꯣꯔ ꯄꯤꯅꯕꯤꯌꯨ ꯄ꯭ꯔꯚꯨ ꯖꯤꯁꯨꯒꯤ ꯃꯤꯡ ꯁꯣꯟꯗꯨꯅ ꯅꯤꯖꯔꯤꯕꯅꯤ ꯑꯥꯃꯦꯟ ꯏꯁꯣꯔꯗ ꯄꯨꯛꯅꯤꯡ ꯂꯩꯕ ꯃꯤ ꯄꯨꯝꯅꯃꯛꯅ ꯏꯁꯣꯔꯒꯤ ꯈꯣꯟꯖꯦꯜ ꯇꯥꯕ ꯑꯃꯁꯨꯡ ꯏꯁꯣꯔꯅ ꯉꯥꯡꯕꯤꯔꯛꯄ ꯃꯁꯤ ꯑꯩꯈꯣꯏꯅ ꯌꯥꯝꯅ ꯄꯥꯝꯃꯤ ꯑꯗꯨꯕꯨ ꯃꯍꯥꯛꯀꯤ ꯈꯣꯟꯖꯦꯜ ꯑꯁꯦ ꯑꯩꯈꯣꯏꯅ ꯀꯔꯝꯅ ꯇꯥꯒꯅꯤ ꯍꯥꯏꯕꯒꯤ ꯃꯇꯥꯡ ꯑꯁꯤꯗ ꯉꯁꯤ ꯕꯥꯏꯕꯜꯗꯒꯤ ꯌꯦꯡꯃꯤꯟꯅꯁꯤ ꯖꯤꯁꯨꯅ ꯕꯞꯇꯥꯏꯖ ꯇꯧꯔꯕ ꯃꯇꯨꯡꯗ ꯃꯍꯥꯛꯀꯤ ꯃꯆꯤꯟꯗꯒꯤ ꯑꯍꯥꯟꯕ ꯑꯣꯏꯅ ꯊꯣꯛꯄ ꯋꯥꯍꯩ ꯑꯁꯦ ꯃꯤꯑꯣꯏꯕꯅ ꯇꯜꯇꯅ ꯍꯤꯡꯂꯣꯏ ꯑꯗꯨꯕꯨ ꯏꯁꯣꯔꯒꯤ ꯆꯤꯟꯗꯒꯤ ꯊꯣꯛꯂꯛꯄ ꯋꯥꯍꯩ ꯈꯨꯗꯤꯡꯒꯤ ꯃꯄꯥꯟꯅ ꯍꯤꯡꯒꯅꯤ ꯍꯥꯏꯅ ꯃꯥꯊꯤ ꯄꯟꯗꯨꯞ 4ꯒꯤ ꯄꯗ 4ꯗ ꯍꯥꯏꯔꯤ ꯖꯤꯁꯨꯅ ꯃꯥꯔꯊꯥ ꯑꯃꯁꯨꯡ ꯃꯦꯔꯤꯒꯤ ꯌꯨꯝꯗ ꯂꯥꯛꯄ ꯃꯇꯝꯗ ꯃꯥꯔꯊꯥꯅꯗꯤ ꯊꯕꯛ ꯇꯧꯅ ꯇꯧꯅ ꯖꯤꯁꯨꯒꯤ ꯋꯥ ꯑꯗꯨ ꯇꯥꯔꯝꯃꯤ ꯑꯗꯨꯕꯨ ꯃꯦꯔꯤꯅꯗꯤ ꯄꯨꯝꯅꯃꯛ ꯊꯥꯗꯣꯛꯂꯒ ꯖꯤꯁꯨꯒꯤ ꯈꯨꯌꯥꯗ ꯐꯝꯖꯗꯨꯅ ꯖꯤꯁꯨꯒꯤ ꯋꯥꯍꯩ ꯑꯗꯣ ꯇꯥꯖꯔꯝꯃꯤ ꯃꯗꯨꯗ ꯖꯤꯁꯨꯅ ꯃꯥꯔꯊꯥꯗ ꯍꯥꯏꯈꯤ ꯃꯦꯔꯤꯅ ꯍꯦꯟꯅ ꯐꯕ ꯑꯗꯨ ꯈꯜꯂꯦ ꯃꯗꯨ ꯃꯉꯣꯟꯗꯒꯤ ꯂꯧꯊꯣꯛꯂꯔꯣꯏ ꯂꯨꯛ 10:22 ꯃꯁꯤꯒꯤ ꯋꯥꯐꯝ ꯑꯁꯤ ꯖꯤꯁꯨꯅ ꯍꯥꯏꯕꯒꯤ ꯃꯔꯝꯗꯤ ꯃꯦꯔꯤꯅ ꯖꯤꯁꯨꯒꯤ ꯋꯥꯍꯩꯗꯨ ꯇꯥꯒꯦ ꯍꯥꯏꯅ ꯈꯟꯈꯤꯕꯒꯤꯅꯤ ꯖꯣꯍꯥꯟ 5:15ꯗ ꯍꯥꯏꯔꯤ ꯑꯁꯤꯕꯁꯤꯡꯅ ꯏꯁꯣꯔꯒꯤ ꯃꯆꯥꯅꯤꯄꯥ ꯑꯗꯨꯒꯤ ꯈꯣꯟꯖꯦꯜ ꯇꯥꯒꯅꯤ ꯑꯗꯨꯒ ꯑꯇꯥꯕꯁꯤꯡ ꯑꯗꯨꯅ ꯍꯤꯡꯒꯅꯤ ꯖꯤꯁꯨꯅ ꯃꯧꯁꯤ ꯑꯃꯁꯨꯡ ꯑꯦꯂꯤꯌꯥꯒ ꯆꯤꯡꯊꯛꯇ ꯎꯅꯕ ꯃꯇꯝ ꯑꯗꯨꯗꯁꯨ ꯂꯩꯆꯤꯟ ꯃꯔꯛꯇꯒꯤ ꯈꯣꯟꯖꯦꯜ ꯑꯃꯅ ꯍꯥꯏꯔꯛꯏ ꯃꯁꯤ ꯑꯩꯅ ꯈꯟꯗꯣꯛꯂꯕ ꯏꯆꯥꯅꯨꯄꯥꯅꯤ ꯅꯈꯣꯏ ꯃꯍꯥꯛꯅ ꯍꯥꯏꯕ ꯇꯥꯎ ꯂꯨꯛ 9:35 ꯔꯣꯃꯤꯌꯣ ꯄꯟꯗꯨꯞ 10ꯗꯁꯨ ꯍꯥꯏꯔꯤ ꯃꯗꯨꯗꯤ ꯄ꯭ꯔꯚꯨ ꯖꯤꯁꯨꯒꯤ ꯋꯥꯍꯩꯕꯨ ꯇꯥꯕꯗꯒꯤ ꯃꯈꯣꯏꯅ ꯊꯥꯖꯒꯅꯤ ꯍꯥꯏꯅ ꯕꯥꯏꯕꯜꯅ ꯑꯁꯨꯝꯅ ꯌꯥꯝꯅ ꯃꯔꯨ ꯑꯣꯏꯅ ꯇꯥꯕꯒꯤ ꯃꯇꯥꯡꯁꯤꯗ ꯑꯩꯈꯣꯏꯗ ꯇꯝꯕꯤꯔꯤ ꯖꯥꯀꯣꯕ 1:18ꯗꯁꯨ ꯍꯥꯏꯔꯤ ꯇꯥꯕꯗ ꯊꯨꯕ ꯉꯥꯡꯕꯗ ꯇꯞꯄ ꯑꯣꯏꯌꯨ ꯍꯥꯏꯅ ꯑꯗꯨꯕꯨ ꯑꯩꯈꯣꯏ ꯑꯌꯥꯝꯕꯅꯗꯤ ꯇꯥꯕꯗ ꯇꯞꯄ ꯉꯥꯡꯕꯗ ꯊꯨꯕ ꯑꯣꯏꯗꯨꯅ ꯕꯥꯏꯕꯜꯒꯤ ꯑꯣꯟꯅ ꯇꯩꯅꯕꯗ ꯆꯠꯂꯤꯕꯅꯤ ꯕꯥꯏꯕꯜ ꯑꯁꯤꯒꯤ ꯑꯔꯣꯏꯕ ꯂꯥꯏꯔꯤꯛꯇ ꯐꯣꯡꯗꯣꯛꯄꯤꯕ ꯄꯟꯗꯨꯞ 2:8ꯗ ꯍꯥꯏꯔꯤ ꯊꯋꯥꯏ ꯑꯗꯨꯅ ꯁꯤꯡꯂꯨꯞꯁꯤꯡꯗ ꯍꯥꯏꯕ ꯑꯗꯣ ꯃꯅꯥꯀꯣꯡ ꯄꯥꯟꯕ ꯃꯍꯥꯛ ꯑꯗꯨꯅ ꯇꯥꯖꯁꯅꯨ ꯑꯗꯨꯅ ꯅꯨꯡꯁꯤꯔꯕ ꯏꯆꯤꯜ ꯏꯅꯥꯎꯁꯤꯡ ꯏꯁꯣꯔꯗ ꯄꯨꯛꯅꯤꯡ ꯋꯥꯈꯜꯕꯨ ꯃꯔꯨ ꯑꯣꯏꯅ ꯊꯝꯂꯤꯕ ꯑꯩꯈꯣꯏ ꯑꯌꯥꯝꯕꯅ ꯑꯩꯈꯣꯏꯅ ꯄꯥꯝꯕꯁꯦ ꯏꯁꯣꯔꯒꯤ ꯈꯣꯟꯖꯦꯜꯕꯨ ꯇꯠꯇꯅ ꯇꯥꯕꯁꯤꯅꯤ ꯑꯗꯨꯕꯨ ꯑꯩꯈꯣꯏꯅ ꯈꯜꯂꯤ ꯃꯗꯨꯗꯤ ꯏꯁꯣꯔꯅ ꯃꯥꯒꯤ ꯈꯣꯟꯖꯦꯜ ꯑꯁꯦ ꯑꯩꯈꯣꯏꯗ ꯇꯥꯍꯟꯗꯕꯁꯤ ꯀꯔꯤꯒꯤꯅꯣ ꯍꯥꯏꯅ ꯃꯁꯤꯒꯤ ꯃꯇꯥꯡꯗ ꯑꯩꯅ ꯍꯥꯏꯖꯅꯤꯡꯕꯗꯤ ꯏꯁꯣꯔꯅ ꯑꯩꯈꯣꯏ ꯈꯨꯗꯤꯡꯃꯛꯇ ꯅꯨꯃꯤꯠ ꯈꯨꯗꯤꯡꯒꯤ ꯋꯥ ꯉꯥꯡꯕꯤ ꯃꯥꯒꯤ ꯈꯣꯟꯖꯦꯜ ꯇꯥꯍꯟꯕꯤ ꯑꯗꯨꯕꯨ ꯑꯩꯈꯣꯏꯅꯗꯤ ꯑꯩꯈꯣꯏꯅ ꯄꯥꯝꯖꯕ ꯑꯗꯨ ꯈꯛꯇ ꯈꯜꯂꯒ ꯃꯁꯤꯗꯤ ꯑꯩꯒꯤꯗꯃꯛꯇ ꯏꯁꯣꯔꯒꯤ ꯈꯣꯟꯖꯦꯜꯅꯤ ꯈꯟꯗꯨꯅ ꯇꯥꯔꯤꯕꯅꯤ ꯃꯗꯨꯗ ꯑꯩꯈꯣꯏꯅ ꯆꯠꯂꯤꯕꯅꯤ ꯃꯁꯤꯅꯤ ꯑꯩꯈꯣꯏꯒꯤ ꯄ꯭ꯔꯣꯕ꯭ꯂꯦꯝꯗꯤ ꯃꯁꯤꯒꯤ ꯃꯔꯝꯅ
ꯑꯩꯈꯣꯏꯕꯨ ꯏꯁꯣꯔꯅ ꯑꯩꯈꯣꯏꯕꯨ ꯏꯁꯣꯔꯅ ꯁꯤꯖꯤꯟꯅꯕ ꯉꯝꯗꯦ ꯑꯩꯈꯣꯏꯅ ꯊꯋꯥꯏ ꯑꯁꯦꯡꯕꯕꯨ ꯊꯤꯡꯖꯤꯜꯂꯤꯕꯅꯤ ꯈꯨꯗꯝ ꯑꯣꯏꯅ ꯌꯦꯡꯃꯤꯟꯅꯁꯤ ꯂꯨꯛ 18:3 ꯉꯥꯛꯄꯤꯕꯒꯤ ꯃꯇꯥꯡꯗ ꯖꯤꯁꯨꯅ ꯑꯁꯨꯝꯅ ꯍꯥꯏꯔꯤ ꯅꯍꯥꯛꯀꯤ ꯅꯆꯤꯟꯅꯥꯎꯅ ꯅꯣꯡꯃꯗ 7ꯂꯛ ꯂꯥꯜꯂꯕ ꯈꯨꯗꯤꯡꯒꯤ ꯃꯍꯥꯛꯅ ꯂꯥꯛꯇꯨꯅ ꯑꯩ ꯄꯨꯛꯅꯤꯡ ꯍꯣꯡꯂꯦ ꯍꯥꯏꯖꯔꯕꯗꯤ ꯃꯍꯥꯛꯄꯨ ꯉꯥꯛꯄꯤꯒꯗꯕꯅꯤ ꯃꯁꯤꯗ ꯍꯥꯏꯕꯁꯤ ꯅꯪꯒꯤ ꯅꯆꯤꯟꯅꯥꯎ ꯑꯃꯅ ꯅꯪꯒꯤ ꯄꯨꯛꯅꯤꯡ ꯁꯣꯛꯄ ꯃꯑꯣꯡꯗ ꯂꯥꯜꯂꯛꯂꯕꯗꯤ ꯑꯗꯨꯒ ꯃꯍꯥꯛꯅ ꯅꯉꯣꯟꯗ ꯂꯥꯟꯈ꯭ꯔꯦ ꯍꯥꯏꯕꯁꯤ ꯈꯪꯂꯛꯇꯨꯅ ꯉꯥꯛꯄꯤꯅꯕ ꯍꯥꯏꯖꯔꯛꯂꯕꯗꯤ ꯉꯥꯛꯄꯤꯌꯨ ꯍꯥꯏꯕꯅꯤ ꯑꯩꯈꯣꯏꯗ ꯃꯔꯝ ꯆꯥꯗꯅ ꯉꯥꯡꯕ ꯆꯩꯕ ꯅꯣꯛꯅꯔꯛꯄ ꯃꯤꯁꯤꯡꯕꯨ ꯕꯥꯏꯕꯜꯒꯤ ꯃꯇꯨꯡ ꯏꯟꯅ ꯉꯥꯛꯄꯤꯅꯕ ꯍꯥꯏꯔꯛꯄꯗ ꯃꯤ ꯑꯌꯥꯝꯕꯅꯗꯤ ꯃꯁꯤ ꯃꯔꯨꯑꯣꯏꯅ ꯀꯌꯥ ꯈꯟꯗꯦ ꯇꯥꯔꯤꯕꯗꯨ ꯏꯁꯣꯔꯒꯤ ꯈꯣꯟꯖꯦꯜ ꯑꯣꯏꯔꯕꯁꯨ ꯅꯠꯇ꯭ꯔꯒ ꯃꯤꯅ ꯍꯥꯏꯕꯕꯨ ꯑꯣꯏꯔꯕꯁꯨ ꯃꯗꯨꯒꯤ ꯄꯨꯛꯅꯤꯡ ꯋꯥꯈꯜꯗꯣ ꯑꯇꯣꯞꯄꯔꯣꯝꯗ ꯊꯩꯗꯣꯛꯅꯅꯕ ꯑꯩꯈꯣꯏꯅ ꯍꯣꯠꯅꯕꯅꯤ ꯑꯗꯨꯅ ꯂꯨꯛ 13ꯒꯤ ꯄꯗ 16-17 ꯖꯤꯁꯨꯅ ꯍꯥꯏꯔꯤ ꯀꯅꯥꯒꯨꯝꯕꯅ ꯑꯩꯉꯣꯟꯗ ꯂꯥꯛꯇꯨꯅ ꯃꯄꯥ ꯃꯃꯥ ꯃꯇꯨ ꯃꯆꯥꯁꯤꯡ ꯃꯆꯤꯟ ꯃꯅꯥꯎ ꯃꯆꯦ ꯃꯆꯟ ꯑꯗꯨꯒ ꯃꯍꯥꯛꯅ ꯃꯁꯥꯃꯛꯄꯨꯁꯨ ꯇꯨꯀꯠꯆꯗ꯭ꯔꯕꯗꯤ ꯑꯩꯒꯤ ꯁꯦꯕꯣꯛ ꯑꯣꯏꯕ ꯉꯝꯗꯦ ꯃꯥꯒꯤ ꯃꯁꯥꯒꯤ ꯀ꯭ꯔꯣꯁ ꯄꯨꯗꯨꯅ ꯏꯇꯨꯡ ꯏꯟꯗꯕ ꯃꯍꯥꯛ ꯑꯗꯨꯅ ꯑꯩꯒꯤ ꯁꯦꯕꯣꯛ ꯑꯣꯏꯕ ꯉꯝꯗꯦ ꯍꯥꯏꯔꯤꯕ ꯑꯁꯤꯒꯨꯝꯕ ꯃꯈꯜꯒꯤ ꯏꯁꯣꯔꯒꯤ ꯋꯥꯍꯩꯁꯤꯡꯁꯦ ꯑꯩꯈꯣꯏ ꯑꯌꯥꯝꯕꯅ ꯄꯥꯝꯗꯦ ꯑꯗꯨꯕꯨ ꯑꯩꯈꯣꯏꯅ ꯄꯥꯝꯖꯕ ꯋꯥꯍꯩ ꯈꯔꯗꯤ ꯆꯤꯟꯐꯥ ꯄꯨꯕ ꯌꯥꯎꯔꯤꯕꯅꯤ ꯑꯩꯈꯣꯏ ꯀꯔꯤꯒꯨꯝꯕ ꯃꯇꯝꯗꯗꯤ ꯌꯨꯝꯒꯤ ꯐꯛꯂꯥꯡꯗ ꯃꯥꯡꯒꯣꯟꯗ ꯊꯦꯠꯂꯒ ꯊꯝꯅꯔꯤꯕꯅꯤ ꯑꯗꯨꯅ ꯖꯤꯁꯨꯅ ꯂꯨꯛ 13:3 ꯃꯤꯕꯨ ꯉꯥꯛꯄꯤꯕꯒꯤ ꯃꯇꯥꯡꯗ ꯁꯟꯗꯣꯛꯄꯒꯤ ꯍꯦꯛ ꯃꯇꯨꯡꯗ ꯄꯗ 5 ꯁꯦꯕꯣꯛꯁꯤꯡꯅ ꯀꯔꯤ ꯍꯥꯏꯒꯦ ꯍꯥꯏꯕꯕꯨ ꯑꯩꯈꯣꯏꯒꯤ ꯊꯥꯖꯕ ꯍꯦꯟꯒꯠꯍꯟꯕꯤꯌꯨ ꯖꯤꯁꯨꯅ 13:3 ꯑꯁꯤꯗ ꯉꯥꯛꯄꯤꯕꯒꯤ ꯃꯇꯥꯡꯗ ꯇꯝꯕꯤꯔꯤ ꯑꯗꯨꯕꯨ ꯁꯦꯕꯣꯛꯁꯤꯡꯗꯨꯅ ꯖꯤꯁꯨꯒꯤ ꯋꯥꯍꯩꯁꯤꯕꯨ ꯊꯩꯗꯣꯛꯂꯒ ꯊꯥꯖꯕ ꯍꯦꯟꯒꯠꯍꯟꯕꯤꯌꯨ ꯍꯥꯏꯅ ꯍꯥꯏꯖꯔꯛꯏ ꯈꯟꯗꯨꯅ ꯌꯦꯡꯕꯤꯌꯨ ꯁꯦꯕꯣꯛꯁꯤꯡꯗꯨ ꯖꯤꯁꯨꯒꯤ ꯃꯇꯝ ꯑꯗꯨꯗ ꯀꯌꯥꯇ ꯃꯈꯣꯏꯒꯤ ꯑꯄꯥꯝꯕ ꯑꯅꯤꯡꯕꯗꯨ ꯈꯜꯂꯤꯕꯅꯣ ꯃꯈꯣꯏꯒꯤ ꯑꯄꯥꯝꯕ ꯑꯗꯨꯗ ꯆꯠꯅꯅꯕ ꯍꯣꯠꯅꯔꯤꯕꯅꯣ ꯏꯁꯣꯔꯅ ꯑꯩꯈꯣꯏꯗ ꯃꯍꯥꯛꯀꯤ ꯈꯣꯟꯖꯦꯜ ꯑꯗꯨ ꯇꯥꯍꯟꯅꯅꯕ ꯊꯋꯥꯏ ꯌꯥꯎꯅ ꯍꯥꯏꯖꯕꯗ ꯃꯍꯥꯛꯅ ꯑꯩꯈꯣꯏꯗ ꯃꯍꯥꯛꯀꯤ ꯈꯣꯟꯖꯦꯜ ꯑꯗꯨ ꯇꯥꯍꯟꯕꯤꯕꯅꯤ ꯑꯗꯨꯕꯨ ꯑꯩꯈꯣꯏꯅꯗꯤ ꯀꯔꯝꯕ ꯋꯥꯍꯩꯕꯨ ꯇꯥꯏ ꯀꯔꯝꯕ ꯋꯥꯍꯩꯕꯨ ꯃꯍꯥꯛꯀꯤ ꯈꯣꯟꯖꯦꯜꯅꯤ ꯍꯥꯏꯅ ꯂꯧꯁꯤꯜꯂꯤ ꯍꯥꯏꯔꯒꯗꯤ ꯑꯩꯅ ꯄꯥꯝꯖꯕ ꯋꯥꯍꯩ ꯑꯩꯅ ꯂꯥꯏꯅ ꯇꯧꯕ ꯉꯝꯒꯗꯕ ꯋꯥꯐꯝ ꯑꯩꯒꯤ ꯀꯥꯟꯅꯕ ꯐꯪꯒꯗꯕ ꯁꯦꯜ ꯐꯪꯒꯗꯕ ꯑꯅꯥꯕ ꯐꯒꯗꯕ ꯊꯕꯛ ꯐꯪꯒꯗꯕ ꯑꯁꯤꯅꯆꯤꯡꯕ ꯈꯣꯟꯖꯦꯜ ꯑꯁꯤ ꯇꯥꯔꯕꯗꯤ ꯃꯗꯨꯁꯤꯡꯗꯣ ꯏꯁꯣꯔꯒꯤ ꯈꯣꯟꯖꯦꯜꯅꯤ ꯈꯜꯂꯒ ꯍꯔꯥꯎꯅ ꯂꯧꯁꯤꯜꯂꯤ ꯑꯗꯨꯕꯨ ꯑꯩꯈꯣꯏꯗ ꯂꯥꯟꯈꯤꯕꯗꯨ ꯉꯥꯛꯄꯤꯅꯅꯕ ꯍꯥꯏꯗꯨꯅ ꯄꯨꯛꯅꯤꯡꯗ ꯐꯥꯎꯔꯛꯂꯕꯗꯤ ꯑꯩꯅ ꯃꯤꯉꯣꯟꯗ ꯂꯥꯟꯈꯤꯕꯗꯨꯒꯤꯗꯃꯛ ꯃꯤꯗꯨꯗ ꯑꯩꯕꯨ ꯉꯥꯛꯄꯤꯅꯕꯒꯤꯗꯃꯛ ꯍꯥꯏꯖꯔꯨꯆꯣ ꯍꯥꯏꯕꯒꯤ ꯈꯣꯟꯖꯦꯜ ꯂꯥꯛꯂꯕꯗꯤ ꯃꯤꯉꯣꯟꯗꯒꯤ ꯁꯦꯜ ꯄꯨꯔꯨꯔꯒ ꯁꯤꯡꯈꯤꯗꯕꯗꯣ ꯁꯤꯡꯅꯅꯕꯒꯤꯗꯃꯛ ꯈꯣꯟꯖꯦꯜ ꯂꯥꯛꯂꯕꯗꯤ ꯏꯁꯣꯔꯒꯤ ꯋꯥꯄꯥꯎꯒꯤꯗꯃꯛ ꯑꯩꯅ ꯏꯀꯥꯏꯕ ꯅꯠꯇ꯭ꯔꯒ ꯑꯋꯥꯕ ꯇꯥꯕ ꯌꯥꯕ ꯃꯑꯣꯡꯗ ꯈꯣꯟꯖꯦꯜ ꯂꯥꯛꯂꯕꯗꯤ ꯍꯥꯏꯔꯤꯕ ꯑꯁꯤꯒꯨꯝꯕ ꯑꯩꯅ ꯄꯥꯝꯗꯕ ꯃꯈꯜꯒꯤ ꯋꯥꯐꯝꯁꯤꯡꯗꯁꯨ ꯃꯁꯤ ꯏꯁꯣꯔꯒꯤ ꯈꯣꯟꯖꯦꯜꯅꯤ ꯈꯜꯂꯒ ꯍꯔꯥꯎꯅ ꯂꯧꯁꯤꯟꯕ ꯉꯝꯂꯤꯕ꯭ꯔꯥ ꯍꯥꯏꯕꯁꯦ ꯑꯩꯈꯣꯏ ꯍꯪꯕ ꯌꯥꯕ ꯋꯥꯐꯝꯅꯤ ꯑꯗꯨꯅ ꯑꯩꯈꯣꯏꯒꯤ ꯊꯥꯖꯕꯒꯤ ꯃꯑꯣꯡꯁꯤꯒ ꯁꯦꯕꯣꯛꯁꯤꯡꯒ ꯊꯣꯏꯗꯣꯛꯅ ꯈꯦꯠꯅꯕ ꯂꯩꯇꯕꯅꯤ ꯖꯤꯁꯨꯅ ꯉꯥꯛꯄꯤꯅꯕꯒꯤ ꯃꯇꯥꯡꯗ ꯇꯝꯕꯤꯔꯤꯉꯩ ꯑꯗꯨꯗ ꯁꯦꯕꯣꯛꯁꯤꯡꯅ ꯇꯝꯕꯤꯔꯤꯕ ꯑꯗꯨꯒ ꯃꯔꯤ ꯑꯃꯠꯇ ꯂꯩꯅꯗꯅ ꯇꯣꯉꯥꯟꯕ ꯋꯥꯐꯝꯗ ꯑꯩꯈꯣꯏꯒꯤ ꯊꯥꯖꯕ ꯍꯦꯟꯒꯠꯍꯟꯕꯤꯌꯨ ꯍꯥꯏꯅ ꯍꯥꯏꯕꯁꯤꯗꯤ ꯑꯇꯩ ꯀꯔꯤꯁꯨ ꯅꯠꯇꯦ ꯑꯩꯈꯣꯏꯒꯤ ꯊꯕꯛ ꯀꯔꯝꯅ ꯑꯣꯏꯒꯅꯤ ꯑꯩꯈꯣꯏꯅ ꯀꯔꯝꯅ ꯃꯥꯏ ꯄꯥꯛꯀꯅꯤ ꯃꯗꯨꯒꯤ ꯃꯇꯥꯡꯗ ꯇꯥꯛꯄꯤꯌꯨ ꯍꯥꯏꯅ ꯍꯥꯏꯖꯕ ꯃꯗꯨꯒ ꯆꯞ ꯃꯥꯟꯅꯩ ꯑꯩꯈꯣꯏꯅ ꯊꯥꯖꯕꯒꯤ ꯃꯑꯣꯡꯁꯤꯗꯤ ꯀꯔꯝꯕ ꯃꯑꯣꯡꯗꯅꯣ ꯍꯥꯏꯅ ꯍꯥꯏꯔꯒꯗꯤ ꯖꯤꯁꯨꯒꯤ ꯋꯥꯍꯩ ꯑꯃꯁꯨꯡ ꯃꯥꯒꯤ ꯌꯥꯊꯪꯗꯨꯕꯨ ꯀꯌꯥ ꯂꯨꯝꯅ ꯈꯟꯗꯕ ꯃꯔꯨ ꯑꯣꯏꯅ ꯂꯧꯗꯕ ꯃꯁꯤꯒꯤ ꯃꯍꯨꯠꯇꯗꯤ ꯑꯩꯈꯣꯏꯒꯤ ꯊꯕꯛ ꯃꯥꯏ ꯄꯥꯛꯈꯤꯕ ꯑꯩꯒꯤ ꯑꯋꯥꯕ ꯀꯣꯛꯈꯤꯕ ꯃꯁꯤꯗ ꯑꯣꯏꯅ ꯃꯔꯨ ꯑꯣꯏꯅ ꯈꯜꯂꯒ ꯖꯤꯁꯨꯕꯨ ꯊꯥꯖꯔꯤꯕꯅꯤ ꯑꯁꯤꯒꯨꯝꯕ ꯃꯑꯣꯡꯒꯤ ꯊꯥꯖꯕꯁꯤꯗꯤ ꯑꯩꯈꯣꯏꯅ ꯑꯣꯏꯔꯣꯏꯁꯤ ꯑꯩꯈꯣꯏꯒꯤ ꯏꯁꯣꯔꯁꯦ ꯊꯧꯖꯥꯜ ꯌꯥꯝꯅ ꯍꯩ ꯑꯩꯈꯣꯏꯅ
ꯀꯥꯟꯅꯕ ꯐꯪꯅꯕ ꯑꯗꯨꯒꯨꯝꯕꯒꯤ ꯄꯨꯛꯅꯤꯡꯗ ꯃꯍꯥꯛꯀꯤ ꯃꯐꯝꯗ ꯂꯥꯛꯂꯕꯁꯨ ꯃꯍꯥꯛꯅꯗꯤ ꯑꯩꯈꯣꯏꯕꯨ ꯍꯔꯥꯎꯅ ꯂꯧꯁꯤꯟꯕꯤ ꯑꯩꯈꯣꯏꯒꯤ ꯍꯥꯏꯖꯕ ꯃꯍꯥꯛꯅ ꯇꯥꯕꯤ ꯑꯩꯈꯣꯏꯅ ꯈꯪꯉꯤ ꯑꯣꯛꯇꯕ ꯃꯆꯥꯗꯨꯅꯁꯨ ꯃꯥꯒꯤ ꯁꯦꯜ ꯂꯣꯏꯈ꯭ꯔꯕꯗ ꯆꯥꯅꯕ ꯂꯩꯇ꯭ꯔꯕꯗ ꯃꯄꯥꯒꯤ ꯃꯅꯥꯛꯇ ꯍꯜꯂꯛꯈꯤꯕꯅꯤ ꯑꯗꯨꯕꯨ ꯃꯄꯥꯗꯨꯅ ꯀꯔꯤꯁꯨ ꯋꯥꯍꯪ ꯄꯥꯎꯍꯪꯗꯅ ꯍꯦꯛ ꯎꯅꯕꯗꯨꯗ ꯅꯨꯡꯁꯤꯅ ꯀꯣꯟꯁꯤꯟꯕꯤꯗꯨꯅ ꯃꯆꯥ ꯑꯣꯏꯅ ꯑꯃꯨꯛ ꯂꯧꯁꯤꯟꯕꯤꯈꯤꯕꯅꯤ ꯏꯆꯤꯜ ꯏꯅꯥꯎꯁꯤꯡ ꯑꯉꯛꯄ ꯃꯑꯣꯡꯗ ꯏꯁꯣꯔꯅ ꯑꯩꯈꯣꯏꯕꯨ ꯄꯥꯡꯕꯤꯅꯕ ꯊꯧꯖꯥꯟꯕꯤꯅꯕꯒꯤꯗꯃꯛ ꯃꯥꯒꯤ ꯃꯅꯥꯛꯇ ꯃꯥꯒꯤ ꯅꯤꯡꯅꯁꯪꯗ ꯂꯥꯛꯀꯗꯧꯕ ꯅꯠꯇꯦ ꯑꯩꯅ ꯍꯥꯏꯖꯅꯤꯡꯕꯗꯤ ꯏꯁꯣꯔꯅ ꯑꯩꯈꯣꯏꯗ ꯄꯥꯡꯕꯤꯅꯕꯒꯤꯗꯃꯛ ꯍꯥꯏꯖꯁꯤ ꯑꯗꯨꯕꯨ ꯑꯩꯈꯣꯏꯅ ꯏꯁꯣꯔꯒꯤ ꯃꯇꯨꯡ ꯁꯦꯡꯅ ꯏꯟꯕ ꯃꯤ ꯑꯃꯃꯝ ꯑꯣꯏꯕꯁꯤꯗꯤ ꯑꯩꯈꯣꯏꯒꯤ ꯃꯔꯨꯑꯣꯏꯕ ꯊꯧꯗꯥꯡ ꯑꯃꯅꯤ ꯍꯥꯏꯕꯁꯤꯁꯨ ꯑꯩꯈꯣꯏ ꯈꯪꯕ ꯐꯩ ꯅꯨꯡꯁꯤꯔꯕ ꯃꯔꯨꯞꯁꯤꯡ ꯑꯩꯈꯣꯏ ꯂꯥꯟꯅ ꯂꯧꯅꯔꯣꯏꯁꯤ ꯃꯇꯝ ꯑꯃꯗ ꯑꯩꯈꯣꯏ ꯑꯁꯦ ꯑꯣꯏꯖꯕ ꯊꯤꯕꯒꯤ ꯋꯥꯈꯜꯅ ꯄ꯭ꯔꯚꯨ ꯖꯤꯁꯨꯒꯤ ꯅꯥꯛꯇ ꯂꯥꯛꯈꯤꯕ ꯑꯣꯏꯔꯕꯁꯨ ꯍꯧꯖꯤꯛꯇꯤ ꯑꯣꯏꯖꯕ ꯊꯤꯕꯗꯣ ꯊꯥꯗꯣꯛꯂꯁꯤ ꯑꯩꯈꯣꯏꯗ ꯏꯁꯣꯔꯒꯤ ꯈꯣꯟꯖꯦꯜ ꯇꯥꯍꯟꯕꯤꯅꯕ ꯍꯥꯏꯖꯔꯕꯁꯨ ꯃꯍꯥꯛꯀꯤ ꯈꯣꯟꯖꯦꯜꯗꯨꯗ ꯑꯩꯈꯣꯏꯅ ꯑꯃꯨꯛ ꯑꯄꯥꯝꯕ ꯈꯜꯂꯒ ꯂꯧꯁꯤꯟꯕ ꯅꯠꯇ꯭ꯔꯒ ꯑꯄꯥꯝꯕ ꯈꯜꯂꯒ ꯆꯠꯄꯗꯨꯗꯤ ꯑꯩꯈꯣꯏ ꯇꯧꯔꯔꯣꯏꯁꯤ ꯕꯖꯥꯔꯗ ꯆꯠꯂꯒ ꯑꯩꯒꯤ ꯑꯄꯥꯝꯕꯗꯨ ꯈꯛꯇ ꯈꯜꯂꯒ ꯂꯩꯕꯒꯨꯝ ꯏꯁꯣꯔꯒꯤ ꯋꯥꯍꯩ ꯅꯠꯇ꯭ꯔꯒ ꯏꯁꯣꯔꯒꯤ ꯌꯥꯊꯪ ꯑꯁꯤꯗꯗꯤ ꯑꯩꯒꯤ ꯄꯥꯝꯗꯕꯗꯨ ꯊꯥꯗꯣꯛꯂꯒ ꯑꯄꯥꯝꯕꯗꯨ ꯈꯛꯇ ꯆꯠꯄꯒꯤ ꯄꯨꯛꯅꯤꯡꯗꯣ ꯑꯩꯈꯣꯏ ꯊꯥꯗꯣꯛꯂꯁꯤ ꯑꯩꯅ ꯄꯥꯝꯖꯕꯁꯤꯡꯗꯣ ꯊꯃꯣꯏꯗ ꯐꯥꯎꯔꯛꯄ ꯃꯇꯝꯗꯗꯤ ꯌꯦꯁ ꯃꯁꯤ ꯏꯁꯣꯔꯒꯤ ꯈꯣꯟꯖꯦꯜꯅꯤ ꯍꯥꯏꯅ ꯂꯧꯁꯤꯟꯕ ꯑꯗꯨꯒ ꯑꯩꯅ ꯇꯧꯅꯤꯡꯗꯕ ꯄꯥꯝꯗꯕꯗꯨ ꯊꯃꯣꯏꯗ ꯐꯥꯎꯔꯛꯄ ꯃꯇꯝꯗꯗꯤ ꯃꯁꯤꯗꯤ ꯏꯁꯣꯔꯒꯤ ꯈꯣꯟꯖꯦꯜ ꯅꯠꯇꯦ ꯑꯩꯒꯤ ꯄꯨꯛꯅꯤꯡꯒꯤ ꯈꯣꯟꯖꯦꯜꯅꯤ ꯏꯆꯝ ꯆꯝꯅ ꯑꯩꯉꯣꯟꯗ ꯐꯥꯎꯔꯛꯄ ꯑꯣꯏꯔꯝꯒꯅꯤ ꯈꯟꯗꯨꯅ ꯑꯩꯈꯣꯏꯅ ꯀꯟꯊꯣꯛꯈꯤꯕꯅꯤ ꯑꯩꯅ ꯄꯥꯝꯗꯕ ꯇꯧꯅꯤꯡꯗꯕꯗꯨꯗꯤ ꯏꯁꯣꯔꯒꯤ ꯈꯣꯟꯖꯦꯜꯅꯤ ꯍꯥꯏꯅ ꯀꯔꯤꯒꯤ ꯂꯧꯁꯤꯟꯅꯤꯡꯗꯕꯅꯣ ꯃꯁꯤꯅꯤ ꯑꯩꯒꯤ ꯑꯣꯏꯕꯁꯤꯡꯗꯨꯕꯨ ꯊꯥꯗꯣꯛꯄ ꯉꯝꯗꯕ ꯀ꯭ꯔꯣꯁ ꯄꯨꯅꯤꯡꯗꯕ ꯁꯦꯕꯣꯛ ꯍꯥꯏꯕꯗꯣ ꯑꯗꯨꯒꯨꯝꯕ ꯁꯦꯕꯣꯛ ꯑꯗꯨꯗꯤ ꯖꯤꯁꯨꯒꯤꯗꯃꯛ ꯃꯇꯤꯛ ꯆꯥꯗꯕꯅꯤ ꯁꯔꯒ ꯂꯩꯕꯥꯛ ꯐꯪꯕꯗ ꯃꯇꯤꯛ ꯆꯥꯗꯕꯅꯤ ꯍꯥꯏꯕꯗꯣ ꯑꯩꯈꯣই ꯈꯪꯃꯤꯟꯅꯁꯤ ꯖꯤꯁꯨꯅ ꯉꯥꯛꯄꯤꯅꯕ ꯇꯝꯕꯤꯕꯗꯨꯗ ꯁꯦꯕꯣꯛꯁꯤꯡꯒꯤ ꯊꯃꯣꯏꯗ ꯄꯥꯝꯗꯕ ꯐꯥꯎꯔꯛꯏ ꯃꯈꯣꯏꯅ ꯑꯃꯅ ꯑꯃꯕꯨ ꯉꯥꯛꯄꯤꯕ ꯉꯝꯗꯕ ꯁꯣꯏꯗꯅ ꯌꯥꯎꯔꯝꯒꯅꯤ ꯍꯥꯏꯅ ꯈꯜꯂꯤ ꯑꯩꯈꯣꯏꯒꯤ ꯄꯨꯟꯁꯤꯗꯁꯨ ꯀꯔꯤꯒꯨꯝꯕ ꯊꯧꯗꯣꯛ ꯋꯥꯊꯣꯛ ꯑꯃꯗ ꯑꯩꯈꯣꯏꯒꯤ ꯊꯃꯣꯏ ꯁꯣꯛꯈꯤꯕ ꯅꯝꯊꯥꯛ ꯇꯧꯕꯤꯔꯝꯕ ꯑꯗꯨꯒꯨꯝꯕ ꯀꯅꯥꯒꯨꯝꯕ ꯑꯃꯕꯨ ꯉꯥꯛꯄꯤꯕ ꯉꯝꯗꯕ ꯃꯤ ꯑꯃꯃꯝꯗꯤ ꯑꯩꯈꯣꯏꯒꯤ ꯁꯣꯏꯗꯅ ꯂꯩꯔꯝꯒꯅꯤ ꯍꯥꯏꯅ ꯑꯩ ꯊꯥꯖꯩ ꯑꯁꯤꯅꯅꯤ ꯁꯦꯕꯣꯛꯁꯤꯡꯗꯨꯅ ꯖꯤꯁꯨꯒꯤ ꯋꯥꯐꯝ ꯑꯗꯨꯗꯒꯤ ꯊꯩꯗꯣꯛꯂꯒ ꯊꯥꯖꯕ ꯍꯦꯟꯒꯠꯍꯟꯕꯤꯌꯨ ꯍꯥꯏꯅ ꯍꯥꯏꯖꯕꯁꯤ ꯉꯁꯤ ꯑꯩꯈꯣꯏꯅ ꯏꯁꯣꯔꯒꯤ ꯈꯣꯟꯖꯦꯜꯁꯤ ꯇꯁꯦꯡꯅ ꯇꯥꯕ ꯄꯥꯝꯂꯕꯗꯤ ꯑꯩꯈꯣꯏ ꯍꯥꯃꯦꯡ ꯅꯠꯇꯅ ꯌꯥꯎꯒꯨꯝ ꯑꯣꯏꯅꯅꯕ ꯑꯩꯈꯣꯏ ꯍꯣꯠꯅꯁꯤ ꯃꯔꯝꯗꯤ ꯍꯥꯃꯦꯡꯗꯤ ꯀꯣꯏꯆꯦꯟ ꯆꯦꯟꯕ ꯄꯥꯝꯕ ꯀꯣꯏꯂꯥꯡ ꯂꯥꯡꯕ ꯄꯥꯝꯕ ꯖꯤꯕ ꯑꯃꯅꯤ ꯑꯗꯨꯒ ꯃꯈꯣꯏꯒꯤ ꯃꯃꯥꯡꯗ ꯑꯃꯕु ꯕꯂꯤ ꯇꯧꯕ ꯅꯠꯇ꯭ꯔꯒ ꯐꯨꯕ ꯆꯩꯕꯗ ꯄꯪꯈꯣꯡꯇ ꯈꯣꯡꯕ ꯖꯤꯕ ꯑꯃꯅꯤ ꯑꯗꯨꯕꯨ ꯌꯥꯎꯗꯤ ꯄꯨꯛꯅꯤꯡ ꯇꯞꯄ ꯍꯥꯏꯕ ꯏꯟꯕ ꯖꯤꯕꯅꯤ ꯃꯈꯣꯏꯒꯤ ꯃꯇꯨꯁꯤ ꯀꯛꯄ ꯃꯇꯝꯗꯁꯨ ꯁꯤꯠ ꯅꯥꯟꯅ ꯀꯛꯊꯠꯂꯕꯁꯨ ꯂꯣꯏꯗ꯭ꯔꯤ ꯐꯥꯎꯕ ꯂꯦꯡꯗꯕꯅꯤ ꯑꯗꯨꯒ ꯑꯃꯒꯤ ꯃꯃꯥꯡꯗ ꯑꯃꯕꯨ ꯕꯂꯤ ꯇꯧꯕ ꯇꯥꯔꯕꯁꯨ ꯊꯧꯅꯥ ꯂꯩꯅ ꯈꯣꯡꯗꯕ ꯆꯦꯟꯊꯣꯛꯇꯕ ꯖꯤꯕ ꯑꯃꯅꯤ ꯑꯗꯨꯒ ꯃꯥꯒꯤ ꯌꯥꯝꯅ ꯐꯕ ꯑꯃꯗꯤ ꯃꯥꯕꯨ ꯁꯦꯟꯕꯤꯔꯤꯕ ꯑꯗꯨꯒꯤ ꯃꯇꯨꯡ ꯏꯟꯗꯨꯅ ꯆꯠꯄ ꯖꯤꯕꯅꯤ ꯏꯁꯣꯔꯒꯤ ꯈꯣꯟꯖꯦꯜꯁꯦ ꯇꯥꯕ ꯄꯥꯝꯂꯕꯗꯤ ꯅꯪꯅ ꯑꯩꯕꯨ ꯊꯃꯣꯏ ꯁꯣꯛꯍꯟꯈꯤꯕ ꯑꯃꯥꯡ ꯑꯇꯥ ꯊꯣꯛꯍꯟꯈꯤꯕ ꯃꯤ ꯈꯨꯗꯤꯡꯕꯨ ꯊꯃꯣꯏ ꯁꯦꯡꯅ ꯉꯥꯛꯄꯤꯕꯒ ꯂꯣꯏꯅꯅ ꯑꯩꯅ ꯂꯥꯟꯈꯤꯕꯁꯤꯡꯗꯁꯨ ꯉꯥꯛꯄꯤꯅꯕ ꯑꯩꯈꯣꯏ ꯍꯥꯏꯖꯅꯕ ꯑꯩꯈꯣꯏ ꯊꯧꯔꯥꯡ ꯇꯧꯁꯤ ꯃꯁꯤ ꯃꯤꯗꯨꯒꯤꯗꯃꯛ ꯅꯠꯇꯅ ꯑꯩꯒꯤ ꯐꯅꯕꯒꯤꯗꯃꯛꯇꯅꯤ ꯃꯁꯤꯗ ꯏꯁꯣꯔꯒꯤ ꯊꯧꯖꯥꯜ ꯑꯃꯁꯨꯡ ꯊꯋꯥꯏ ꯑꯁꯦꯡꯕꯒꯤ ꯂꯣꯏꯅꯕꯤꯕꯗꯣ ꯌꯥꯎꯔꯤꯕꯅꯤ ꯍꯥꯏꯕꯁꯦ ꯑꯩꯈꯣꯏ ꯁꯦꯡꯅ ꯈꯪꯃꯤꯟꯅꯁꯤ ꯑꯒ꯭ꯔꯤꯄꯥꯒꯤ ꯃꯃꯥꯡꯗ ꯄꯣꯜꯕꯨ ꯋꯥꯌꯦꯟꯕ ꯃꯇꯝꯗ ꯄꯣꯜꯅ ꯍꯥꯏꯈꯤ ꯑꯩꯅ ꯅꯍꯥ ꯑꯣꯏꯔꯤꯉꯩꯗꯒꯤ ꯍꯧꯅ ꯙꯔꯃꯒꯤ ꯏꯁꯣꯔꯒꯤ ꯃꯃꯥꯡꯗ ꯑꯃꯁꯨꯡ ꯃꯤꯁꯤꯡꯒꯤ ꯃꯃꯥꯡꯗ ꯃꯤꯑꯣꯏ ꯃꯤꯄꯥꯜꯗꯣ ꯁꯦꯡꯅ ꯄꯥꯟꯖꯔꯛꯂꯦ ꯃꯗꯨ ꯃꯤ ꯄꯨꯝꯅꯃꯛꯅ ꯈꯪꯕꯤ ꯍꯥꯏꯅ ꯍꯥꯏꯈꯤ ꯃꯁꯤꯅꯤ ꯐꯖꯕ ꯇꯦꯁꯇꯤꯃꯣꯅꯤ ꯍꯥꯏꯕꯁꯤ ꯑꯁꯤꯒꯨꯝꯕ ꯃꯤꯁꯤꯡ ꯑꯁꯤꯕꯨꯅꯤ ꯄ꯭ꯔꯚꯨ ꯖꯤꯁꯨꯅ ꯑꯃꯨꯛ ꯂꯧꯕ ꯂꯥꯛꯀꯗꯧꯔꯤꯕꯁꯦ ꯑꯩꯈꯣꯏꯅ ꯈꯪꯉꯤ
ईश्वरना अखोदा नुंगतीगी वा ngambi अखोइतना अगी अपामदुदा खल्ला खल्लागा चटपगी वानी ईश्वरगी खोंजेलसे हेन्ना मयेक सेंगना ताबा पामलबदी ईश्वरगी चिंदगी थोलक्पा वाहीसे ताबा खुदिंगदा हरावना चटपा ngamnanaba अखोइ थौरांग तौरसी आइना पामदबा तौनिंगदबा थबक्तु अगी पुकनिंगदा ईश्वरना खंगहलपा मतमदसु यस मसीजु ईश्वरगी खोंजेलनि खल्लगा हरावना मागी याथंग खुदिंग ngakpa ngamnanaba अखोइ थौरांग तौरसी असुमना ईश्वरगी खोंजेल ताबसिदा अखोइना हिंगबा फंगनी हाइबसे खंगमिनरसी ताखरबा ईश्वरगी वाहि खरसे अखोइ मयामगी मथक्ता इबुंगोना नहोनना बोर पिनबिबा ओइरसनु आमेन।